ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯀꯣꯚꯤꯗ-19ꯅ ꯄꯣꯖꯤꯇꯤꯚ ꯑꯣꯏꯕ ꯃꯤꯑꯣꯏ ꯑꯍꯨꯝ ꯑꯃꯁꯨ ꯉꯁꯤ ꯂꯩꯈꯤꯗ꯭ꯔꯦ꯫ ꯄꯨꯟꯅ 58 ꯁꯨꯈ꯭ꯔꯦ꯫ ꯃꯅꯤꯄꯨꯔꯗ ꯀꯣꯚꯤꯗ-19 ꯄꯣꯖꯤꯇꯤꯚ ꯑꯣꯏꯕ ꯃꯤꯑꯣꯏ ꯁꯤꯕꯒꯤ ꯃꯁꯤꯡ ꯅꯣꯡꯃ ꯅꯣꯡꯃꯒꯤ ꯍꯦꯟꯒꯠꯂꯛꯂꯤ꯫ ꯉꯁꯤꯁꯨ ꯔꯤꯝꯁ ꯑꯃꯁꯨꯡ ꯖꯦꯅꯤꯝꯁꯇ ꯃꯤꯑꯣꯏ ꯑꯍꯨꯝ ꯁꯤꯈꯤꯕꯒ ꯂꯣꯏꯅꯅ ꯍꯧꯖꯤꯛ ꯐꯥꯎꯕꯗ ꯃꯅꯤꯄꯨꯔꯗ ꯄꯨꯟꯅ ꯃꯤꯑꯣꯏ 58ꯒꯤ ꯄꯨꯟꯁꯤ ꯂꯣꯝꯈ꯭ꯔꯦ꯫ ꯑꯇꯣꯞꯄ ꯄꯥꯎ ꯑꯃꯗꯅ, ꯕꯥꯏ-ꯏꯂꯦꯛꯁꯟ ꯄꯥꯡꯊꯣꯛꯀꯗꯕ ꯀꯦꯟꯗ꯭ꯔ ꯃꯉꯥꯗꯗꯤ ꯀꯣꯚꯤꯗ-19ꯒꯤ SOP ꯊꯨꯒꯥꯏꯔꯒ ꯚꯣꯠ ꯈꯣꯝꯕꯒꯤ ꯊꯕꯛ ꯆꯠꯊꯔꯦ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯀꯣꯚꯤꯗ-19ꯒꯤ SOP ꯊꯨꯒꯥꯏꯕꯁꯤꯡ ꯄꯨꯂꯤꯁꯇ ꯐꯥꯅꯕ ꯌꯥꯊꯪ ꯄꯤꯈ꯭ꯔꯕꯁꯨ ꯏꯀꯨꯏ ꯀꯨꯏꯗꯅ ꯕꯥꯏ-ꯏꯂꯦꯛꯁꯟ ꯄꯥꯡꯊꯣꯛꯀꯗꯧꯔꯤꯕ ꯑꯦꯁꯦꯝꯕ꯭ꯂꯤ ꯀꯟꯁꯇꯤꯇ꯭ꯌꯨꯑꯦꯟꯁꯤ ꯃꯉꯥꯗ ꯍꯧꯖꯤꯛ ꯀꯣꯚꯤꯗ-19 ꯂꯥꯏꯆꯠꯀꯤ ꯁ꯭ꯇꯦꯟꯗꯔꯗ ꯑꯣꯄꯔꯦꯇꯤꯡ ꯄ꯭ꯔꯣꯁꯤꯗꯨꯔ, SOP ꯊꯨꯒꯥꯏꯔꯒ ꯌꯥꯝꯅ ꯐꯣꯡꯅ ꯚꯣꯠ ꯈꯣꯝꯕ ꯊꯕꯛ ꯆꯠꯊꯔꯦ꯫ ꯃꯗꯨꯅ ꯍꯥꯏꯔꯤꯕ SOP ꯊꯨꯒꯥꯏꯗꯨꯅ ꯚꯣꯠ ꯈꯣꯝꯕꯒꯤ ꯊꯕꯛ ꯆꯠꯊꯔꯤꯕ ꯃꯐꯝꯁꯤꯡ ꯑꯁꯤꯗ ꯀꯣꯚꯤꯗ-19ꯒꯤ ꯍꯣꯠꯁ꯭ꯄꯣꯠ ꯑꯣꯏꯔꯛꯄ ꯌꯥꯕꯒꯤ ꯑꯀꯤꯕ ꯌꯥꯝꯅ ꯆꯥꯎꯅ ꯂꯩꯔꯦ꯫ ꯕꯥꯏ-ꯏꯂꯦꯛꯁꯟ ꯄꯥꯡꯊꯣꯛꯀꯗꯧꯔꯤꯕ ꯑꯦꯁꯦꯝꯕ꯭ꯂꯤ ꯀꯟꯁꯇꯤꯇ꯭ꯌꯨꯑꯦꯟꯁꯤ ꯃꯉꯥ ꯑꯗꯨꯗꯤ 22 ꯋꯥꯡꯒꯣꯏ, 30 ꯂꯤꯂꯣꯡ, 51 ꯁꯥꯏꯇꯨ, 60 ꯁꯤꯡꯍꯥꯠ ꯑꯃꯁꯨꯡ 34 ꯋꯥꯡꯖꯤꯡ ꯇꯦꯟꯊꯥꯅꯤ꯫ ꯄꯥꯎꯆꯦ ꯑꯁꯤꯒꯤ ꯄꯥꯎꯃꯤꯅ ꯕꯥꯏ-ꯏꯂꯦꯛꯁꯟ ꯄꯥꯡꯊꯣꯛꯀꯗꯧꯔꯤꯕ ꯀꯦꯟꯗ꯭ꯔ ꯈꯔꯗ ꯀꯣꯏꯅ ꯆꯠꯇꯨꯅ ꯌꯦꯡꯁꯤꯜꯂꯨꯕ ꯃꯇꯝꯗꯗꯤ, ꯀꯦꯟꯗꯤꯗꯦꯠ ꯑꯣꯏꯅ ꯆꯣꯡꯊꯣꯛꯀꯗꯧꯔꯤꯕ ꯃꯤꯑꯣꯏꯁꯤꯡꯒꯤ ꯃꯌꯨꯝꯗ ꯃꯤꯑꯣꯏ ꯆꯥ ꯀꯌꯥ SOP ꯊꯨꯒꯥꯏꯗꯨꯅ ꯚꯣꯠꯀꯤ ꯀꯦꯝꯄꯦꯟ ꯑꯃꯗꯤ ꯃꯤꯇꯤꯡ ꯇꯧꯕꯒꯤ ꯊꯕꯛ ꯆꯠꯊꯔꯝꯕ ꯊꯦꯡꯅꯈꯤ꯫ ꯅꯥꯀꯜ ꯑꯃꯔꯣꯝꯗ, ꯕꯔꯥꯛ ꯊꯣꯡ ꯂꯥꯟꯕꯗ ꯄꯨꯂꯤꯁꯅ ꯒꯥꯔꯤ ꯑꯃꯃꯝꯗꯒꯤ ꯂꯨꯄꯥ 4,000 ꯂꯧꯔꯦ꯫ NSCN-IMꯅꯁꯨ ꯖꯤꯔꯤ ꯂꯝꯕꯤꯗ ꯆꯠꯂꯤꯕ ꯒꯥꯔꯤꯁꯤꯡꯗꯒꯤ ꯅꯣꯡꯃꯩ ꯆꯤꯟꯗꯣꯟꯗ ꯁꯦꯜ ꯂꯧꯕꯒꯤ ꯊꯕꯛ ꯆꯠꯊꯔꯦ꯫ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤ ꯑꯁꯤꯗ ꯆꯠꯂꯤꯕ ꯃꯥꯜ ꯄꯨꯕ ꯒꯥꯔꯤꯁꯤꯡꯅ ꯃꯥꯜ ꯄꯨꯔꯒ ꯖꯤꯔꯤꯕꯥꯝꯂꯣꯝꯗꯒꯤ ꯂꯥꯛꯂꯒ ꯕꯔꯥꯛ ꯊꯣꯡ ꯂꯥꯟꯅꯅꯕ ꯍꯣꯠꯅꯕ ꯃꯇꯝꯗ, ꯃꯐꯝ ꯑꯗꯨꯗ ꯗ꯭ꯌꯨꯇꯤ ꯇꯥꯔꯤꯕ ꯄꯨꯂꯤꯁꯀꯤ ꯀꯥꯡꯕꯨꯅ ꯂꯨꯄꯥ 4,000ꯗꯒꯤ 3 ꯐꯥꯎꯕꯒꯤ ꯁꯦꯟꯐꯝ ꯄꯤꯗ꯭ꯔꯕꯗꯤ ꯊꯣꯡ ꯂꯥꯟꯕ ꯌꯥꯍꯟꯗ꯭ꯔꯦ꯫ ꯅꯨꯃꯤꯠ ꯈꯨꯗꯤꯡꯒꯤ ꯃꯥꯜ ꯄꯨꯕ ꯒꯥꯔꯤꯁꯤꯡꯗꯒꯤ ꯄꯨꯂꯤꯁꯅ ꯅꯝꯗꯨꯅ ꯂꯨꯄꯥ 4,000ꯗꯒꯤ 3 ꯐꯥꯎꯕ ꯂꯧꯕꯒꯤ ꯊꯕꯛ ꯆꯠꯊꯔꯦ꯫ ꯃꯁꯤꯗ ꯅꯠꯇꯅ ꯂꯝꯕꯤ ꯄꯔꯤꯡ ꯑꯁꯤꯗ ꯆꯦꯜꯂꯤꯕ ꯒꯥꯔꯤꯁꯤꯡꯗꯒꯤ ꯅꯥꯒꯥꯂꯦꯟꯒꯤ ꯂꯥꯜꯍꯧꯂꯨꯞ NSCN-IMꯅ ꯅꯣꯡꯃꯩ ꯆꯤꯟꯗꯣꯟꯗ ꯅꯤꯌꯝ ꯂꯥꯟꯅ ꯇꯦꯛꯁ ꯂꯧꯕꯒꯤ ꯊꯕꯛꯁꯨ ꯌꯥꯝꯅ ꯐꯣꯡꯅ ꯆꯠꯊꯔꯦ꯫ ꯍꯤꯔꯝ ꯑꯁꯤꯒꯤ ꯃꯇꯥꯡꯗ ꯍꯣꯝ ꯗꯤꯄꯥꯔꯠꯃꯦꯟꯠꯁꯨ ꯄꯥꯏꯔꯤꯕ ꯆꯤꯐ ꯃꯤꯅꯤꯁꯇꯔ ꯑꯦꯟ ꯕꯤꯔꯦꯟꯒꯤ ꯑꯊꯨꯕ ꯃꯤꯠꯌꯦꯡ ꯆꯪꯕꯤꯌꯨ ꯍꯥꯏꯔꯤ꯫ ꯍꯤꯔꯝ ꯑꯁꯤꯒꯤ ꯃꯇꯥꯡꯗ ꯑꯋꯥꯕ ꯃꯥꯌꯣꯛꯅꯔꯕ ꯒꯥꯔꯤ ꯗ꯭ꯔꯥꯏꯚꯔ ꯈꯔꯒ ꯀꯪꯂꯩꯄꯥꯛꯀꯤ ꯃꯩꯔꯥꯒ ꯍꯛꯊꯦꯡꯅꯅ ꯎꯅꯗꯨꯅ ꯋꯥꯔꯤ ꯁꯥꯕ ꯃꯇꯝꯗ ꯐꯣꯡꯗꯣꯛꯈꯤꯕꯗꯤ, ꯖꯤꯔꯤꯕꯥꯝꯂꯣꯝꯗꯒꯤ ꯁꯤꯃꯦꯟꯠ ꯄꯨꯗꯨꯅ ꯂꯥꯛꯄ ꯆꯀꯥ 10 ꯑꯃꯗꯤ ꯆꯀꯥ 6ꯀꯤ ꯁꯤꯃꯦꯟꯠ ꯄꯨꯕ ꯒꯥꯔꯤꯁꯤꯡꯅ ꯕꯔꯥꯛ ꯊꯣꯡ ꯑꯁꯤ ꯂꯥꯟꯕ ꯃꯇꯝꯗ ꯊꯣꯡ ꯑꯁꯤꯕꯨ ꯁꯦꯟꯅꯔꯤꯕ ꯇꯃꯦꯡꯂꯣꯡ ꯗꯤꯁꯇ꯭ꯔꯤꯛꯀꯤ ASI ꯑꯃꯒ ꯍꯕꯤꯜꯗꯥꯔ ꯑꯃꯒꯅ ꯊꯣꯡꯒꯤ ꯐꯤꯕꯝ ꯐꯠꯇꯦ, ꯃꯗꯨꯅ ꯂꯥꯟꯒꯦ ꯍꯥꯏꯔꯕꯗꯤ ꯂꯨꯄꯥ 4,000ꯗꯒꯤ 3 ꯐꯥꯎꯕ ꯄꯤꯒꯗꯕꯅꯤ꯫ ꯁꯦꯟꯐꯝ ꯑꯁꯤ ꯄꯤꯗ꯭ꯔꯕꯗꯤ ꯊꯣꯡ ꯂꯥꯜꯍꯟꯗ꯭ꯔꯦ꯫ ꯃꯥꯜ ꯄꯨꯕ ꯒꯥꯔꯤꯁꯤꯡꯅ ꯕꯔꯥꯛ ꯊꯣꯡ ꯂꯥꯟꯅꯕꯒꯤꯗꯃꯛꯇ ꯄꯨꯂꯤꯁꯇ ꯂꯨꯄꯥ 4000ꯗꯒꯤ 3 ꯐꯥꯎꯕ ꯅꯨꯃꯤꯠ ꯈꯨꯗꯤꯡꯒꯤ ꯄꯤꯕꯒꯤ ꯊꯕꯛ ꯆꯠꯊꯔꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫